ꯅꯨꯡꯁꯤꯔꯕ ꯏꯆꯤꯟꯅꯥꯎ ꯄꯨꯝꯅꯃꯛꯄꯨ ꯑꯍꯥꯟꯕꯃꯛꯇꯗ ꯉꯥꯡꯉꯝ ꯁꯥꯝꯁꯤꯡꯗ ꯑꯩꯍꯥꯛꯅ ꯏꯀꯣꯛꯅꯅ ꯈꯨꯔꯨꯝꯖꯔꯤ꯫ ꯉꯁꯤꯒꯤ ꯋꯥꯔꯤ ꯃꯆꯥ ꯑꯃꯒꯤ ꯃꯃꯤꯡ ꯆꯥꯎꯕꯤ꯫ ꯃꯍꯧꯁꯥꯒꯨꯝ ꯃꯤꯌꯥꯝꯒꯤ ꯅꯨꯡꯉꯥꯏꯗꯃꯛꯇ ꯉꯁꯤꯁꯨ ꯈꯨꯗꯣꯜ ꯇꯝꯖꯔꯤ ꯆꯥꯎꯕꯤ꯫ ꯆꯥꯎꯕꯤ ꯄꯤꯛꯈ꯭ꯔꯕ ꯈꯨꯡꯒꯪ ꯑꯃꯗ ꯃꯊꯟꯇ ꯂꯩꯖꯩ꯫ ꯃꯊꯟꯇ ꯁꯨꯔ ꯅꯣꯝꯃ ꯆꯥꯖꯩ꯫ ꯃꯥꯒꯤ ꯃꯆꯥꯅꯨꯄꯥ ꯑꯃꯈꯛ ꯄꯣꯛꯆꯩ꯫ ꯃꯆꯥꯅꯨꯄꯥꯗꯣ ꯍꯥꯏꯕ ꯌꯥꯝ ꯏꯜꯂꯤ, ꯃꯔꯝꯁꯨ ꯌꯥꯝ ꯃꯣꯛꯏ꯫ ꯑꯗꯨꯒ ꯃꯥꯒꯤ ꯄꯨꯟꯁꯤꯗ ꯇꯧꯕ ꯉꯝꯃꯣꯏꯗꯕ ꯊꯕꯛ ꯀꯅꯥꯝꯇ ꯂꯩꯇꯦ ꯈꯜꯂꯛꯏ꯫ ꯑꯗꯨꯕꯨ ꯄꯨꯟꯁꯤꯒꯤ ꯈꯣꯡꯆꯠꯅ ꯑꯁꯨꯝ ꯆꯠꯂꯛꯏ, ꯑꯁꯨꯝ ꯂꯥꯛꯏ꯫ ꯎ ꯋꯥ ꯄꯥꯝꯕꯤ ꯃꯌꯥꯝ ꯑꯃ ꯃꯥꯒꯤ ꯌꯨꯝꯒꯤ ꯑꯀꯣꯏꯕꯗ ꯍꯧꯔꯤ꯫ ꯏꯈꯪ ꯈꯪꯍꯧꯗꯅ ꯂꯩꯀꯥꯏꯒꯤ ꯑꯍꯜ ꯑꯃꯅ ꯃꯥꯒꯤ ꯃꯅꯥꯛꯇ ꯂꯥꯛꯏ꯫ ꯃꯥꯒꯤ ꯃꯆꯥꯅꯨꯄꯥ ꯑꯗꯨꯒꯤ ꯃꯅꯥꯛꯇ ꯆꯥꯎꯕꯤ ꯑꯗꯨꯝ ꯂꯩ꯫ ꯃꯇꯝꯒꯤ ꯃꯇꯨꯡ ꯏꯟꯅ ꯊꯕꯛ ꯁꯨꯏ ꯅꯣꯝꯃꯤ꯫ ꯑꯗꯨꯕꯨ ꯅꯣꯡꯃꯗꯤ ꯏꯈꯪ ꯈꯪꯍꯧꯗꯅ ꯃꯥꯒꯤ ꯈꯨꯟꯒꯤ ꯑꯍꯜ ꯑꯃꯅ ꯃꯥꯒꯤ ꯃꯆꯥꯅꯨꯄꯥꯒꯤ ꯃꯅꯥꯛꯇ ꯂꯥꯛꯄꯗꯨꯗ ꯏꯈꯪ ꯈꯪꯍꯧꯗꯅ ꯆꯥꯎꯕꯤꯅ ꯍꯥꯏꯔꯛꯏ, "ꯀꯔꯤ ꯊꯕꯛ ꯂꯩꯕꯒꯦ ꯉꯁꯤ ꯑꯩ ꯅꯥꯛꯇ ꯂꯥꯛꯏꯁꯤꯕꯣ?" "ꯑꯣ, ꯊꯕꯛ ꯑꯃ ꯂꯩꯕꯒꯤ ꯁꯨꯝ ꯂꯥꯛꯆꯕꯅꯤꯗ." "ꯀꯔꯤ ꯊꯕꯛꯅꯣ ꯍꯥꯏꯕ?" "ꯊꯕꯛꯇꯨꯗꯤ ꯍꯥꯏꯗꯣꯛꯑꯔꯣꯏꯒꯦꯗ, ꯑꯩ ꯌꯥꯝ ꯂꯨꯕ ꯋꯥꯔꯤ ꯑꯃꯈꯛ ꯅꯪꯒꯤ ꯅꯆꯥꯅꯨꯄꯥꯒ ꯁꯥꯒꯦ ꯍꯥꯏꯗꯅ ꯂꯥꯛꯄꯅꯤ." "ꯀꯔꯝꯕ ꯋꯥꯔꯤꯅꯣ? ꯑꯩꯁꯨ ꯈꯪꯅꯤꯡꯉꯤꯗ." ꯃꯃꯥ ꯆꯥꯎꯕꯤꯗꯨ ꯑꯁꯨꯝ ꯈꯜꯂꯛꯏ, ꯋꯥꯈꯜ ꯇꯧꯅ ꯃꯥꯒꯤ ꯌꯨꯝꯒꯤ ꯑꯀꯣꯏꯕꯗ ꯍꯧꯔꯤꯕ ꯅꯥꯄꯤ ꯁꯤꯡꯅꯥ ꯃꯌꯥꯝꯗꯨ ꯑꯃꯨꯛ ꯐꯥꯟꯇꯣꯛꯏ, ꯑꯃꯨꯛ ꯌꯦꯡꯉꯤ, ꯑꯃꯨꯛꯁꯨ ꯂꯩꯁꯤꯡ ꯏꯁꯤꯡ ꯆꯥꯏꯔꯤ꯫ ꯈꯨꯟꯒꯤ ꯑꯍꯜ ꯑꯗꯨ ꯂꯦꯞꯄꯤ ꯃꯅꯥꯛꯇ꯫ "ꯑꯗꯨꯒ ꯅꯪ ꯅꯆꯥꯅꯨꯄꯥꯗꯨꯕꯨ ꯀꯗꯥꯏ ꯆꯠꯈꯤꯒꯦ? ꯀꯗꯥꯏꯗ ꯂꯩꯔꯒꯦ ꯍꯥꯏꯕ?" "ꯃꯥꯗꯤ ꯊꯕꯛ ꯑꯃꯒ ꯑꯗꯨꯝ ꯆꯤꯟꯕꯅꯤꯅ ꯑꯗꯨꯝ ꯆꯠꯈꯤ꯫ ꯑꯗꯨꯝ ꯊꯕꯛ ꯑꯃꯁꯨ ꯂꯩ ꯍꯥꯏꯗꯅ ꯅꯣꯡꯉꯥꯟꯕ ꯅꯨꯃꯤꯠꯇꯥꯐꯥꯎ ꯌꯨꯝꯒꯤ ꯃꯈꯥ ꯂꯩꯇꯦꯗ꯫ ꯑꯗꯨꯅ ꯃꯥ ꯊꯕꯛ ꯌꯥꯝ ꯆꯤꯜꯂꯤ." "ꯀꯔꯤꯅꯣ ꯑꯩꯉꯣꯟꯗ ꯍꯥꯏꯅꯤꯡꯕꯗꯣ ꯍꯥꯏꯔꯣ, ꯀꯩꯗꯧꯔꯒꯦ?" "ꯀꯩꯁꯨ ꯅꯠꯇꯦꯗ, ꯁꯨꯝ ꯇꯧꯕꯅꯤ꯫ ꯑꯩꯈꯣꯏꯒꯤ ꯀ꯭ꯂꯕꯀꯤ ꯁꯦꯀ꯭ꯔꯦꯇꯔꯤꯗꯨ ꯃꯥ ꯑꯣꯏꯍꯟꯒꯦ ꯇꯧꯕꯅꯤ꯫ ꯃꯗꯨ ꯑꯣꯏꯔꯗꯤ ꯑꯩꯈꯣꯏꯒꯤ ꯈꯨꯟꯁꯦ ꯌꯥꯝꯅ ꯅꯨꯡꯉꯥꯏ ꯌꯥꯏꯐꯕ, ꯆꯥꯎꯈꯠꯄ ꯊꯧꯔꯥꯡꯒꯤ ꯊꯕꯛ ꯈꯟꯅꯕꯗ ꯃꯥꯅ ꯅꯨꯡꯉꯥꯏꯕꯗꯒꯤ ꯇꯧꯕꯅꯤꯗ." "ꯑꯗꯣ ꯃꯥꯕꯨ ꯂꯩꯇꯕ꯭ꯔꯣ?" "ꯃꯥꯗꯤ ꯊꯕꯛ ꯑꯃꯒꯤ ꯆꯠꯈꯤꯌꯦ꯫ ꯆꯠꯄꯗꯨꯗ..." "ꯍꯣꯏ, ꯑꯗꯨ ꯍꯣꯔꯦꯟ ꯍꯜꯂꯛꯑꯒ ꯍꯥꯏꯒꯦ." ꯈꯨꯟꯒꯤ ꯑꯍꯜꯗꯨ ꯇꯤꯉꯛ ꯃꯌꯦꯛꯅꯩ ꯃꯃꯥ ꯆꯥꯎꯕꯤꯅ ꯍꯥꯏꯔꯛꯂꯤꯕ ꯈꯣꯟꯖꯦꯜꯗꯨ꯫ ꯑꯗꯨꯕꯨ ꯈꯜꯂꯛꯏ ꯋꯥꯈꯜꯗ ꯑꯁꯨꯝ ꯃꯃꯥ ꯆꯥꯎꯕꯤꯁꯨ, "ꯃꯁꯤꯒꯤ ꯑꯍꯟꯁꯤꯅ ꯀꯔꯤꯒꯤꯅꯣ ꯈꯪꯗꯦ ꯑꯩꯒꯤ ꯏꯆꯥꯅꯨꯄꯥ ꯑꯁꯨꯝ ꯍꯪꯂꯤꯕꯁꯦ꯫ ꯃꯥꯅ ꯌꯥꯟ ꯇꯧꯗꯨꯅ ꯑꯩꯒꯤ ꯏꯆꯥꯅꯨꯄꯥꯁꯤꯕꯨ ꯀꯗꯥꯏꯗ ꯄꯨꯒꯗꯧꯔꯤꯕꯅꯣ ꯑꯩ ꯈꯪꯗꯦꯗ꯫ ꯑꯩ ꯋꯥꯈꯜ ꯃꯑꯣꯟ ꯈꯟꯗꯕ ꯉꯝꯗꯦ꯫ ꯍꯣꯔꯦꯟ ꯍꯜꯂꯛꯑꯒꯅꯦ ꯑꯩꯒꯤ ꯏꯆꯥꯅꯨꯄꯥꯁꯦ ꯇꯞ ꯇꯥꯅ ꯃꯁꯤ ꯄꯔꯥ ꯇꯝꯕꯤꯗꯕ ꯌꯥꯗꯦ." ꯃꯅꯥꯛꯇ ꯂꯦꯞꯄꯤꯕ ꯈꯨꯟꯒꯤ ꯑꯍꯟꯗꯨꯁꯨ ꯋꯥꯈꯜ ꯃꯑꯣꯟ ꯈꯜꯂꯛꯏ, ꯋꯥꯈꯜꯗ ꯆꯔꯥꯡꯅꯩ꯫ ꯆꯥꯎꯕꯤꯅ ꯈꯜꯂꯤꯕ ꯋꯥꯈꯜꯗꯨ ꯀꯔꯤꯅꯣ ꯍꯥꯏꯕ꯫ ꯑꯗꯨꯕꯨ ꯋꯥꯈꯜ ꯃꯈꯥꯗꯤ ꯇꯥꯕ ꯉꯝꯗꯦ꯫ ꯆꯥꯎꯕꯤꯁꯨ ꯃꯉꯥꯛꯁꯨ ꯇꯤꯉꯛ ꯃꯌꯦꯛꯅꯩ꯫ ꯑꯗꯣ ꯈꯨꯟꯒꯤ ꯑꯍꯟꯗꯨꯅ ꯍꯥꯏꯔꯛꯏ, "ꯁꯨꯝ ꯇꯧꯕꯅꯤꯗ, ꯀꯔꯤꯁꯨ ꯂꯩꯇꯦꯗ, ꯊꯕꯛ ꯑꯃ ꯆꯠꯃꯤꯟꯅꯒꯦ ꯍꯥꯏꯗꯨꯅ ꯁꯨꯝ ꯂꯥꯛꯆꯕꯅꯤ." "ꯀꯔꯝꯕ ꯊꯕꯛꯅꯣ ꯍꯥꯏꯕ?" ꯈꯨꯟꯒꯤ ꯑꯍꯟꯗꯨꯅ ꯍꯥꯏꯔꯛꯏ, "ꯊꯕꯛꯇꯨꯗꯤ ꯍꯥꯏꯗꯣꯛꯎꯔꯒꯦ, ꯀꯣꯟꯅ ꯍꯥꯏꯔꯒꯦ." ꯆꯥꯎꯕꯤ ꯋꯥꯈꯜ ꯃꯈꯥ ꯑꯌꯥꯝꯕ ꯋꯥꯈꯜ ꯌꯥꯝꯅ ꯇꯧꯔꯛꯏ꯫ ꯋꯥꯈꯜ ꯆꯥꯝꯃ ꯈꯜꯂꯛꯑꯕ ꯃꯇꯨꯡꯗ ꯑꯃꯨꯛ ꯍꯥꯏꯔꯛꯏ ꯈꯨꯟꯒꯤ ꯑꯍꯟꯗꯨꯗ, "ꯑꯁ, ꯀꯔꯤ ꯊꯕꯛꯅꯣ, ꯁꯠ ꯍꯥꯏꯔꯣꯁꯦ. ꯑꯩ ꯊꯕꯛ ꯌꯥꯝ ꯆꯤꯜꯂꯤ. ꯅꯣꯡꯃꯇ ꯃꯤꯅꯤꯠ 5 ꯐꯥꯅ ꯑꯩ ꯊꯕꯛ ꯃꯇꯝ ꯃꯥꯡꯍꯟꯕ ꯌꯥꯗꯦ. ꯃꯤꯅꯤꯠ 5ꯒꯤ ꯃꯇꯝꯁꯤꯗ ꯂꯨꯄꯥ ꯆꯥꯝꯃ, ꯆꯅꯤ ꯁꯥꯒꯗꯧꯔꯤꯕꯅꯤ. ꯑꯗꯨꯅꯅꯦ ꯃꯇꯝ ꯃꯥꯡꯍꯟꯕ ꯌꯥꯗꯦꯀꯣ." ꯈꯜꯂꯛꯏ ꯈꯨꯟꯒꯤ ꯑꯍꯟꯗꯨꯁꯨ ꯋꯥꯈꯜ ꯌꯥꯝꯅ ꯅꯨꯡꯉꯥꯏꯇꯦ ꯃꯥꯅ ꯍꯥꯏꯔꯤꯕ ꯈꯣꯟꯖꯦꯜꯗꯨ꯫ ꯑꯗꯨꯕꯨ ꯇꯟꯖꯥꯗꯨꯗ ꯎꯆꯦꯛ ꯎꯃꯥꯏꯕꯤꯅ ꯈꯪꯍꯧꯗꯅ ꯀꯦꯛ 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 ꯀ꯭ꯋꯥꯛ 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 ꯈꯣꯡꯉꯛꯏ ꯃꯇꯝꯗꯨꯗ꯫ ꯑꯗꯨꯕꯨ ꯆꯥꯎꯕꯤꯁꯨ ꯋꯥꯈꯜ ꯇꯧꯔꯛꯏ ꯎꯆꯦꯛꯅ ꯈꯣꯡꯂꯛꯏꯕ ꯈꯣꯟꯖꯦꯜꯗꯨꯗ꯫ ꯈꯣꯟꯖꯦꯜꯗꯨ ꯀꯅꯥꯒꯤꯅꯣ ꯍꯥꯏꯕ ꯎꯆꯦꯛꯇꯨꯒꯤ ꯈꯣꯟꯖꯦꯜ ꯑꯣꯏꯔꯝꯃꯦ꯫ ꯑꯉꯛꯄꯅꯤ꯫ ꯇꯟꯖꯥꯗꯨꯗ ꯐꯨꯡ ꯂꯥꯎꯅ
ꯃꯊꯪ